Hi ma'am. Ngꯁꯤꯗꯤ ꯅꯣꯡꯁꯨ ꯆꯨꯏ ꯑꯗꯨꯅ ꯑꯩꯈꯣꯏ ꯚꯤꯗꯤꯑꯣ ꯅꯝꯕꯁꯨ ꯌꯥꯗ꯭ꯔꯦ ꯑꯗꯨꯅ ꯏꯁꯩ ꯑꯣꯏꯅ ꯌꯦꯡꯃꯤꯟꯅꯁꯤ ꯃꯌꯥꯝ ꯄꯨꯟꯅ ꯏꯁꯩꯁꯤ ꯌꯥꯝ ꯊꯤꯅ ꯐꯖꯒꯅꯤꯅ ꯈꯜꯂꯦ ꯌꯥꯝ ꯐꯖꯩ ꯏꯁꯩ ꯃꯌꯦꯛꯁꯦ ꯇꯥꯕꯗ ꯑꯩꯈꯣꯏꯒꯤ ꯆꯨ ꯆꯨꯡꯕ ꯍꯥꯏꯇꯥꯔꯦ ꯑꯗꯨꯒꯨꯝꯕ ꯏꯁꯩ ꯑꯣꯏ ꯍꯥꯏꯇꯥꯔꯦ ꯑꯩꯈꯣꯏꯒꯤ ꯈꯪꯗꯦꯁꯤ ꯃꯌꯥꯝ ꯌꯦꯡꯉꯒ ꯈꯪꯃꯤꯟꯅꯔꯁꯤ Yungaoba nupa bendada lay takhiba nupa majalai ditagi ai koi ani gi yupadi kai hore ai koi ani gi yupadi ꯒ꯭ꯌꯥꯟ ꯇꯥꯅ ꯃꯁꯥ ꯃꯁꯨ ꯂꯥꯏꯔꯤꯛ ꯇꯝꯃꯒ ꯂꯩꯕ ꯑꯗꯨꯒ ꯑꯩꯈꯣꯏꯒꯤ ꯌꯨ ꯊꯛꯄ ꯅꯨꯄꯥ ꯑꯩꯈꯣꯏꯒꯤ ꯁꯥꯞ ꯆꯠꯆꯕ ꯉꯥꯎꯁꯤꯟꯅꯕ ꯃꯤꯁꯤꯅ ꯏꯃꯨꯡ ꯃꯅꯨꯡ ꯌꯦꯡꯉꯛꯇꯕ ꯅꯨꯄꯤ ꯑꯉꯥꯡꯒꯤ ꯌꯦꯡꯉꯛꯇꯕ ꯑꯗꯩꯗꯤ ꯏꯃꯨꯡ ꯃꯅꯨꯡ ꯁꯣꯏꯔꯛꯄ ꯍꯥꯏꯗꯤ ꯁꯣꯝ ꯅꯥꯀꯟꯗꯗꯤ ꯆꯥꯗꯕ ꯊꯛꯇꯕ ꯌꯥꯔꯛꯇꯕꯅꯤꯅ ꯃꯥꯅ ꯊꯕꯛ ꯁꯨꯗ꯭ꯔꯒꯁꯨ ꯑꯩꯈꯣꯏꯒꯤ ꯅꯨꯄꯤꯗꯨꯅ ꯃꯥꯅ ꯉꯥꯎ ꯂꯩꯔꯕꯅꯤꯅ ꯅꯨꯄꯤꯗꯨꯅ ꯃꯆꯥ ꯃꯁꯨꯗꯨ ꯆꯔꯥ ꯍꯦꯟꯗꯅꯕ ꯇꯧꯅꯕ ꯍꯣꯠꯅꯕꯗ ꯃꯥꯅ ꯅꯨꯄꯤꯗꯨꯅ ꯌꯨꯝ ꯊꯥꯗꯣꯛꯑꯒ ꯁꯨꯔꯛꯄ ꯏꯃꯨꯡ ꯑꯃꯗ ꯊꯦꯡꯅꯔꯤꯕ ꯑꯋꯥꯕꯗꯨ ꯐꯣꯡꯗꯣꯛꯄ ꯏꯁꯩꯅꯤ ꯑꯩꯈꯣꯏ ꯊꯃꯣꯏꯗ ꯑꯩꯈꯣꯏꯒꯤ ꯊꯦꯡꯅ ꯋꯥꯔꯕ ꯑꯗꯨꯒꯨꯝꯕ ꯍꯥꯏꯗꯤ ꯁꯤꯒꯨꯝꯕꯁꯦ ꯂꯩꯇꯕꯗꯤ ꯅꯠꯇꯦꯕ ꯂꯩꯔꯤꯅꯤ ꯍꯥꯏꯗꯤ ꯌꯨ ꯊꯛꯆꯜꯂꯒ ꯂꯥꯛꯑꯒ ꯑꯩꯈꯣꯏꯒꯤ ꯏꯃꯨꯡꯗ ꯑꯣꯠꯅꯩꯗꯅ ꯃꯆꯥ ꯃꯁꯨꯗ ꯀꯩꯅꯣ ꯇꯧꯕꯤꯗꯅ ꯃꯌꯥꯝ ꯂꯩꯔꯤ ꯁꯤꯒꯨꯝꯕꯒꯤ ꯍꯥꯏꯇꯥꯔꯦ ꯁꯤꯒꯨꯝꯕ ꯊꯃꯣꯏꯗ ꯐꯤꯜ ꯑꯃ ꯐꯥꯎ ꯌꯥꯝ ꯅꯨꯡꯉꯥꯏꯇꯕ ꯍꯥꯏꯕꯗꯤ ꯏꯁꯥꯗꯁꯨ ꯑꯩꯈꯣꯏꯒꯤ ꯀꯩ ꯍꯥꯏꯇꯥꯔꯦ ꯅꯨꯡꯉꯥꯏꯇꯦ ꯏꯁꯩ ꯃꯌꯦꯛꯁꯦ ꯇꯥꯕꯗꯀꯣ ꯑꯗꯨꯅ ꯏꯁꯥꯗꯁꯨ ꯊꯣꯛꯄ ꯌꯥꯎꯅꯔꯝꯒꯅꯤ ꯏꯁꯥꯗ ꯊꯣꯛꯄ ꯌꯥꯎꯅꯔꯒꯗꯤ ꯀꯃꯦꯟ ꯑꯃꯃꯝꯇꯪ ꯊꯝꯕꯤꯔꯝꯃꯣ ꯑꯗꯨꯒ